ꯋꯥꯔꯤ ꯆꯐꯨꯅ ꯇꯥꯕꯤꯔꯤꯕꯁꯤꯡꯕꯨ ꯇꯔꯥꯝꯅ ꯑꯣꯛꯆꯕꯒ ꯂꯣꯏꯅꯅ ꯂꯧꯕꯤꯔꯁꯤ ꯑꯃꯤꯠ ꯀꯨꯃꯥꯔ ꯍꯨꯏꯗ꯭ꯔꯣꯝꯕꯒꯤ ꯗ ꯕꯁ ꯁ꯭ꯇꯦꯟ ꯋꯥꯔꯤ ꯑꯁꯤꯒꯤ ꯁꯤꯖꯟ 2 ꯑꯅꯤꯁꯨꯕ ꯇꯥꯡꯀꯛ꯫ ꯁꯅꯥꯍꯜꯅ, "ꯑꯁ, ꯅꯪꯁꯤꯗꯤ ꯁꯦꯔꯥꯟ ꯇꯨꯔꯥꯟ, ꯅꯕꯨꯛ ꯐꯠꯇꯕ ꯈꯟꯅꯨ꯫ ꯑꯩꯗꯤ ꯆꯨꯝꯅ ꯍꯥꯏꯕꯅꯤ꯫" ꯇ꯭ꯔꯤꯁꯥꯅ, "ꯑꯗꯨꯕꯨ ꯀꯩꯁꯨ ꯊꯦꯡꯒꯗꯧꯗꯤ ꯅꯠꯇꯦꯗꯅ, ꯃꯤꯅꯤꯠ 5ꯃꯨꯛ ꯃꯉꯥꯏꯔꯦ ꯊꯦꯡꯊꯔꯁꯨ꯫" ꯑꯁꯨꯝꯅ ꯕꯣꯏꯇꯣꯟ ꯏꯁꯤꯡ ꯑꯗꯨ ꯇꯧꯔꯒ ꯐꯖꯅ ꯇꯦꯡꯊꯣꯛꯂꯦ꯫ ꯃꯃꯥꯏ ꯃꯃꯤꯠ ꯁꯦꯡꯅ ꯇꯥꯊꯣꯛꯂꯦ꯫ ꯑꯗꯨꯒ ꯃꯐꯝ ꯑꯗꯨꯗꯒꯤ ꯊꯣꯛꯂꯛꯂꯦ꯫ ꯇ꯭ꯔꯤꯁꯥꯅ, "ꯕꯣꯏꯇꯣꯟ, ꯍꯌꯦꯡꯈꯩꯗꯤ ꯑꯩꯅ ꯊꯛꯏꯕ ꯆꯥꯡ ꯁꯤ ꯈꯛꯇ ꯊꯛꯎꯀꯣ꯫" ꯕꯣꯏꯇꯣꯟꯅ, "ꯌꯥꯔꯦꯍꯦ, ꯅꯪꯅ ꯑꯣꯖꯥ ꯁꯥꯅꯤꯡꯕꯁꯤꯅ꯫" ꯃꯈꯣꯏ ꯑꯍꯨꯝ ꯑꯃꯅ ꯑꯃꯒꯤ ꯅꯥꯄꯜ ꯄꯨꯊꯣꯛꯅꯗꯨꯅ ꯊꯧꯅꯥ ꯐꯕ ꯁꯥꯟꯅꯗꯨꯅ ꯂꯥꯛꯂꯤ꯫ ꯑꯗꯨꯕꯨ ꯃꯈꯣꯏꯅ ꯍꯜꯂꯛꯄ ꯃꯇꯝ ꯑꯁꯤꯗꯗꯤ ꯃꯈꯣꯏꯒꯤ ꯒꯥꯔꯤ ꯑꯗꯨ ꯂꯩꯔꯝꯗ꯭ꯔꯦ꯫ ꯒꯥꯔꯤ ꯂꯩꯔꯝꯗꯕ ꯃꯇꯝ ꯑꯁꯤꯗ ꯃꯈꯣꯏ ꯑꯍꯨꯝꯃꯛ ꯁ꯭ꯋꯥꯏ ꯂꯥꯎꯏ꯫ ꯕꯣꯏꯇꯣꯟꯅ, "ꯚꯥꯏ, ꯒꯥꯔꯤꯗꯤ?" ꯇ꯭ꯔꯤꯁꯥꯅ, "ꯅꯪꯕꯨ ꯃꯉꯛꯁꯣ ꯂꯣꯜꯂꯝꯗ꯭ꯔꯣ?" ꯁꯅꯥꯍꯜꯅ, "ꯂꯣꯜꯂꯝꯕꯅꯦꯃꯤ꯫" ꯇ꯭ꯔꯤꯁꯥꯅ ꯍꯥꯏꯔꯛꯏ, "ꯏ, ꯀꯅꯥꯅ ꯄꯨꯈ꯭ꯔꯤꯖꯥꯠꯅꯣ?" ꯕꯣꯏꯇꯣꯟꯅ, "ꯑꯁꯤꯗ ꯂꯩꯔꯦ꯫" ꯑꯁꯨꯝꯅ ꯕꯣꯏꯇꯣꯟ ꯒꯥꯔꯤ ꯑꯗꯨ ꯋꯦꯇꯤꯡ ꯁꯦꯗ ꯃꯅꯨꯡ ꯑꯗꯨꯗ ꯂꯩꯔꯦ ꯍꯥꯏꯅ ꯈꯨꯗꯣꯝꯕꯤ ꯑꯗꯨꯅ ꯊꯤꯜꯂꯤ꯫ ꯌꯥꯝꯅ ꯊꯥꯖꯗꯕ ꯃꯑꯣꯡꯗ ꯒꯥꯔꯤ ꯑꯗꯨ ꯃꯅꯨꯡꯗ ꯈꯥꯝꯗꯨꯅ ꯂꯩꯔꯝꯕꯗ ꯑꯉꯛꯄꯗꯤ ꯄꯣꯛꯂꯤ꯫ ꯑꯗꯨꯕꯨ ꯇ꯭ꯔꯤꯁꯥꯟꯗꯤ ꯀꯔꯤꯁꯨ ꯊꯣꯏꯅ ꯈꯟꯗꯦ꯫ ꯂꯝꯕꯤ ꯆꯠꯄ ꯃꯤꯅ ꯏꯟꯁꯤꯟꯕꯤꯔꯝꯕ ꯑꯣꯏꯔꯝꯒꯅꯤ ꯍꯥꯏꯗꯨꯅ ꯂꯩꯔꯦ꯫ ꯑꯗꯨꯕꯨ ꯒꯥꯔꯤ ꯑꯗꯨ ꯂꯧꯊꯣꯛꯇꯨꯅ ꯃꯌꯨꯝ ꯍꯟꯅꯅꯕ ꯁꯦꯝ ꯁꯥꯁꯤ ꯍꯥꯏꯅꯔꯛꯄ ꯃꯇꯝꯗ ꯑꯃꯨꯛꯁꯨ ꯒꯥꯔꯤ ꯑꯗꯨꯒꯤ ꯇꯌꯥꯔ ꯑꯗꯨ ꯄꯪꯆꯔ ꯑꯣꯏꯔꯝꯂꯦ꯫ ꯃꯇꯧ ꯑꯗꯨ ꯁꯅꯥꯍꯜꯗꯤ ꯉꯛꯄꯅ ꯂꯣꯏꯔꯦ꯫ ꯃꯍꯥꯛꯅ ꯈꯔ ꯍꯦꯟꯅ ꯀꯤꯒꯟꯕ ꯍꯥꯏꯕꯗꯨ ꯑꯣꯏꯕꯅꯤꯅ ꯃꯍꯥꯛꯅ ꯒꯤꯔꯤ ꯒꯤꯔꯤ ꯇꯛꯇꯨꯅ ꯒꯥꯔꯤ ꯑꯗꯨ ꯃꯐꯝ ꯑꯗꯨꯗꯒꯤ ꯏꯟꯊꯣꯔꯛꯂꯦ꯫ ꯑꯃꯨꯛꯁꯨ ꯀꯤꯕ ꯐꯅꯕꯅꯤ ꯍꯥꯏꯗꯨꯅ ꯋꯥꯔꯤ ꯁꯥꯖꯤꯜꯂꯛꯄ ꯍꯧꯔꯛꯏ꯫ ꯁꯅꯥꯍꯜꯅ, "ꯚꯥꯏ, ꯑꯩꯗꯤ ꯉꯁꯤꯁꯦ ꯀꯩꯅꯣꯝ ꯏꯇꯧ ꯇꯧꯕ ꯃꯥꯜꯂꯤ꯫" ꯇ꯭ꯔꯤꯁꯥꯅ, "ꯍꯧꯔꯛꯂꯕ꯭ꯔꯥ ꯅꯪꯒꯤ ꯀꯤꯒꯟꯕꯒꯤ ꯂꯥꯏꯅꯥꯗꯣ? ꯕꯣꯏꯇꯣꯟ, ꯅꯪꯗꯤ ꯅꯤꯁꯥ ꯍꯜꯂꯕ꯭ꯔꯥ?" ꯕꯣꯏꯇꯣꯟꯅ, "ꯉꯁꯥꯏꯅ ꯍꯜꯂꯦꯍꯦ ꯅꯪꯁꯨ꯫" ꯁꯅꯥꯍꯜꯅ, "ꯒꯥꯔꯤꯁꯦ ꯃꯉꯛꯁꯣꯁꯨ ꯂꯣꯜꯂꯝꯕꯅꯤ, ꯀꯃꯥꯏꯅ ꯋꯦꯇꯤꯡ ꯁꯦꯗ ꯑꯗꯨꯗ ꯂꯩꯔꯝꯗꯣꯏꯅꯣ ꯁꯤꯅꯤ?" ꯇ꯭ꯔꯤꯁꯥꯅ, "ꯑꯁ, ꯑꯗꯨꯗ ꯋꯥꯈꯜ ꯊꯥꯗꯗꯧ ꯅꯠꯇꯦ꯫" ꯑꯁꯤ ꯍꯥꯏꯅꯔꯤꯉꯩ ꯇꯨꯡꯗꯒꯤ ꯒꯥꯔꯤ ꯑꯃ ꯊꯧꯔꯛꯄꯒꯤ ꯃꯩꯉꯥꯜ ꯈꯔ ꯐꯥꯎꯔꯛꯏ꯫ ꯃꯗꯨꯗ ꯁꯅꯥꯍꯜ ꯋꯥꯈꯜꯗꯤ ꯈꯔ ꯆꯥꯎꯊꯣꯛꯏ꯫ ꯑꯗꯨꯕꯨ ꯒꯥꯔꯤ ꯑꯗꯨꯅ ꯅꯛꯁꯤꯜꯂꯛꯄ ꯃꯇꯝ ꯑꯗꯨꯗꯗꯤ ꯃꯈꯣꯏ ꯑꯍꯨꯝꯒꯤ ꯃꯃꯤ ꯑꯗꯨ ꯇꯞꯅ ꯃꯔꯤ ꯁꯨꯔꯛꯂꯦ꯫ ꯀꯤꯔꯛꯄꯗꯒꯤ ꯑꯣꯟꯊꯣꯛꯇꯨꯅ ꯌꯦꯡꯏ꯫ ꯑꯗꯨꯕꯨ ꯑꯍꯦꯟꯕ ꯃꯤꯗꯤ ꯀꯔꯤꯁꯨ ꯂꯥꯛꯂꯝꯗꯦ꯫ ꯑꯁꯨꯝꯅ ꯒꯥꯔꯤ ꯑꯗꯨꯁꯨ ꯂꯥꯟꯊꯣꯛꯂꯒ ꯆꯠꯈ꯭ꯔꯦ꯫ ꯁꯅꯥꯍꯜ ꯃꯥꯅ ꯎꯈꯤꯕ ꯑꯗꯨ ꯇꯝꯁꯤꯔ ꯈꯜꯂꯤ꯫ ꯑꯗꯨꯕꯨ ꯇꯝꯂꯨꯔꯒ ꯋꯥ ꯃꯥꯡꯗꯨꯅ ꯇꯣꯛꯂꯅꯤ ꯈꯟꯗꯨꯅ ꯀꯔꯤꯃꯠꯇꯗꯤ ꯍꯥꯏꯗ꯭ꯔꯦ꯫ ꯋꯥꯔꯤ ꯈꯔ ꯁꯥꯗꯨꯅ ꯑꯀꯤꯕ ꯄꯣꯛꯅꯕ ꯇꯧꯔꯝꯕ ꯑꯗꯨ ꯐꯥꯎꯕ ꯋꯥ ꯉꯥꯡꯅꯤ ꯈꯪꯈꯤꯗ꯭ꯔꯦ꯫ ꯑꯁꯨꯝꯅ ꯈꯔ ꯆꯠꯂꯕ ꯃꯇꯨꯡꯗ ꯑꯃꯨꯛꯀꯁꯨ ꯒꯥꯔꯤ ꯑꯃ ꯂꯥꯛꯄꯒꯤ ꯃꯩꯉꯥꯜ ꯂꯥꯛꯂꯦ꯫ ꯃꯇꯝ ꯑꯗꯨꯗꯗꯤ ꯁꯅꯥꯍꯜ ꯃꯃꯤꯁꯤꯡ ꯑꯗꯨ ꯌꯦꯡꯗ꯭ꯔꯦ꯫ ꯑꯗꯨꯕꯨ ꯇꯨꯡꯗ ꯂꯥꯛꯂꯤꯕ ꯇ꯭ꯔꯤꯁꯥꯟꯗꯤ ꯃꯃꯤꯁꯤꯡ ꯑꯗꯨꯗ ꯍꯦꯛ ꯌꯦꯡꯂꯨꯔꯦ꯫ ꯍꯟꯗꯛꯅ ꯇꯥꯔꯛꯂꯤꯕ ꯃꯃꯤ ꯑꯗꯨ ꯑꯅꯤꯈꯛꯇ ꯑꯣꯏꯔꯛꯄꯗꯒꯤ ꯃꯃꯤꯠ ꯑꯗꯨ ꯐꯠ ꯂꯩꯊꯣꯛꯇꯨꯅ ꯌꯦꯡꯕꯗ ꯕꯣꯏꯇꯣꯟ ꯂꯩꯔꯝꯗ꯭ꯔꯦ꯫ ꯇ꯭ꯔꯤꯁꯥꯅ, "ꯑꯦ, ꯕꯣꯏꯇꯣꯟꯗꯤ?" ꯁꯅꯥꯍꯜꯅ, "ꯍꯥ? ꯕꯣꯏꯇꯣꯟꯂꯣ?" ꯇ꯭ꯔꯤꯁꯥꯅ, "ꯕꯣꯏꯇꯣꯟ ꯀꯥꯏ ꯆꯠꯈ꯭ꯔꯒꯦ? ꯍꯧꯖꯤꯛꯇ ꯑꯩꯒ ꯂꯥꯛꯃꯤꯟꯅꯔꯝꯕꯅꯦ꯫" ꯁꯅꯥꯍꯜꯅ, "ꯀꯩꯅꯣ ꯍꯥꯏꯔꯤꯁꯤꯕꯣ?" ꯇ꯭ꯔꯤꯁꯥꯅ, "ꯀꯗꯥꯏꯗ ꯂꯩꯊꯧꯔꯒꯦ ꯃꯥꯕꯣ?" ꯇ꯭ꯔꯤꯁꯥꯟ ꯃꯍꯥꯛꯀꯤ ꯃꯔꯨꯞ ꯕꯣꯏꯇꯣꯟ ꯑꯗꯨ ꯃꯐꯝ ꯑꯗꯨꯗ ꯂꯦꯞꯇꯨꯅ ꯑꯃꯨꯔꯛ ꯑꯅꯤꯔꯛ ꯀꯧꯏ꯫ ꯑꯗꯨꯕꯨ ꯀꯔꯤꯁꯨ ꯈꯨꯝꯂꯛꯇ꯭ꯔꯦ꯫ ꯀꯔꯤꯁꯨ ꯈꯨꯝꯂꯛꯇ꯭ꯔꯕꯗꯨꯗꯗꯤ ꯃꯈꯣꯏ ꯑꯅꯤ ꯄꯥꯈꯠꯄ ꯍꯦꯜꯂꯛꯂꯦ꯫ ꯈꯨꯗꯛꯇ ꯐꯣꯟ ꯇꯧꯗꯨꯅ ꯊꯤꯔꯁꯤ ꯍꯥꯏꯗꯨꯅ ꯐꯣꯟ ꯑꯗꯨ ꯂꯧꯊꯣꯛꯇꯨꯅ ꯀꯣꯜ ꯇꯧꯒꯦ ꯇꯧꯏ꯫ ꯑꯗꯨꯕꯨ ꯇ꯭ꯔꯤꯁꯥꯟꯒꯤ ꯂꯦꯡꯖꯨꯝꯗ ꯈꯨꯠ ꯑꯃꯅ ꯄꯥꯏꯔꯛꯄꯗ ꯈꯪꯄ꯭ꯔꯦꯛ ꯈꯪꯂꯗꯨꯅ ꯈꯨꯅꯤꯡꯅ ꯊꯤꯜꯂꯛꯏ꯫ ꯃꯗꯨꯗ ꯕꯣꯏꯇꯣꯟ ꯑꯣꯏꯔꯝꯗꯨꯅ ꯃꯃꯥꯏ ꯑꯗꯨꯗ ꯄꯥꯜꯂꯦ꯫ ꯕꯣꯏꯇꯣꯟꯅ, "ꯑꯁ, ꯁꯤꯔꯦꯍꯦ ꯏꯕꯣ!" ꯇ꯭ꯔꯤꯁꯥꯅ, "ꯅꯪ ꯁꯤꯒꯦꯔꯥ ꯁꯤꯔꯣ? ꯁꯤꯔꯝꯃꯗꯤ ꯐꯗꯧꯅꯤ꯫ ꯀꯥꯏ ꯆꯠꯂꯨꯒꯦ ꯅꯪ? ꯉꯁꯥꯏꯗꯒꯤ ꯀꯧꯔꯤꯁꯤ ꯇꯥꯗ꯭ꯔꯣ?" ꯁꯅꯥꯍꯜꯅ, "ꯊꯦꯡꯉꯀꯥꯟꯁꯤꯗ ꯅꯪꯅ ꯑꯃꯨꯛ ꯐꯔꯛ ꯇꯥꯔꯛꯏꯗꯨ ꯀꯩ ꯋꯥꯈꯜꯅꯣꯕ?" ꯕꯣꯏꯇꯣꯟꯅ, "ꯑꯁ, ꯃꯄꯥꯟ ꯊꯣꯛꯄꯅꯤꯕ꯫ ꯃꯗꯨꯗ ꯅꯕꯥꯅꯤꯒꯤ ꯃꯇꯧꯗꯣ ꯌꯦꯡꯒꯦ ꯇꯧꯕꯅꯤꯗ꯫" ꯇ꯭ꯔꯤꯁꯥꯅ, "ꯀꯤꯟ ꯁꯣꯏ ꯆꯥꯅꯤ ꯅꯪ꯫ ꯀꯥꯔꯟ ꯌꯥꯝ ꯐꯕ꯭ꯔꯕꯨ?" ꯕꯣꯏꯇꯣꯟꯅ, "ꯍꯣꯏꯗ, ꯍꯣꯏꯗ꯫" ꯃꯈꯣꯏ ꯑꯍꯨꯝ ꯑꯃꯨꯛ ꯂꯝꯕꯤ ꯑꯗꯨꯗ ꯂꯥꯛꯄ ꯍꯧꯔꯦ꯫ ꯑꯗꯨꯕꯨ ꯈꯣꯡꯊꯥꯡ ꯑꯃ ꯑꯅꯤ ꯍꯦꯛ ꯊꯥꯡꯕ ꯍꯧꯕꯒ ꯕꯣꯏꯇꯣꯟ ꯇꯨꯡꯂꯣꯝꯗꯒꯤ ꯈꯣꯟꯖꯦꯜ ꯑꯃꯅ ꯃꯍꯥꯛꯀꯤ ꯃꯅꯥꯀꯣꯡ ꯑꯗꯨꯗ ꯌꯩꯔꯛꯄꯗ ꯆꯞ ꯂꯦꯞꯇꯨꯅ ꯂꯩꯈ꯭ꯔꯦ꯫ ꯃꯃꯤꯠ ꯃꯅꯥ ꯆꯞ ꯆꯞ ꯌꯨꯡꯗꯨꯅ ꯂꯩꯈ꯭ꯔꯦ꯫ ꯁꯣꯔ ꯐꯥꯎꯕ ꯅꯤꯡꯊꯤꯅ ꯍꯣꯟꯕ ꯉꯝꯂꯛꯇꯕ ꯑꯁꯤꯗꯗꯤ ꯃꯃꯥꯏ ꯃꯃꯤꯠ ꯉꯥꯡꯁꯤꯜꯂꯛꯏ꯫ ꯃꯗꯨꯗꯒꯤ ꯃꯈꯣꯡ ꯑꯗꯨꯗ ꯀꯔꯤꯒꯨꯝꯕ ꯑꯃꯅ ꯈꯨꯔꯧ ꯊꯥꯡꯂꯛꯄꯒꯨꯝ ꯇꯧꯔꯛꯄꯗ ꯃꯐꯝ ꯑꯗꯨꯃꯛꯇꯗ ꯃꯃꯥꯏꯅ ꯌꯩꯁꯤꯟꯗꯨꯅ ꯇꯥꯏ꯫ ꯃꯥꯅ ꯇꯨꯈꯤꯕꯒꯤ ꯃꯈꯣꯜ ꯇꯥꯕꯗ ꯑꯅꯤꯗꯨ ꯑꯃꯨꯛ ꯑꯣꯟꯊꯣꯔꯛꯇꯨꯅ ꯌꯦꯡꯏ꯫ ꯀꯩꯗꯧꯔꯕꯅꯣ ꯍꯥꯏꯗꯨꯅ ꯃꯅꯥꯛꯇ ꯍꯦꯛ ꯆꯪꯁꯤꯟꯕꯒ ꯈꯪꯍꯧꯗꯅ ꯕꯣꯏꯇꯣꯟ ꯇꯨꯡꯂꯣꯝꯗ ꯁꯣꯔꯣ ꯁꯣꯔꯣ ꯆꯤꯡꯈ꯭ꯔꯦ꯫ ꯃꯗꯨ ꯎꯕꯗ ꯃꯈꯣꯏ ꯑꯅꯤꯗꯤ ꯃꯃꯤꯠ ꯑꯗꯨ ꯂꯪꯈꯠꯇꯨꯅ ꯉꯥꯏꯍꯥꯛꯇꯤ ꯌꯦꯡꯏ꯫ ꯑꯗꯨꯕꯨ ꯃꯃꯥꯟꯅꯕ ꯑꯗꯨꯅ ꯑꯗꯨꯝꯅ ꯃꯐꯝ ꯑꯗꯨꯗꯒꯤ ꯆꯤꯡꯈꯤꯕꯗ ꯃꯈꯣꯏ ꯑꯅꯤꯁꯨ ꯕꯣꯏꯇꯣꯟꯕꯨ ꯀꯧꯔ ꯀꯧꯔꯗꯨꯅ ꯇꯥꯟꯅꯔꯛꯏ꯫ ꯑꯗꯨꯕꯨ ꯃꯐꯝ ꯈꯪꯗꯅ ꯑꯗꯨꯃꯛ ꯃꯥꯡꯈ꯭ꯔꯦ꯫ ꯂꯥꯏꯕꯛꯅ ꯊꯤꯔꯤꯕꯁꯨ ꯒꯥꯔꯤ ꯑꯃꯠꯇ ꯂꯥꯛꯇ꯭ꯔꯦ ꯍꯟꯗꯛꯇꯤ꯫ ꯑꯗꯨꯅ ꯃꯩꯉꯥꯜ ꯏꯐꯪ ꯐꯪꯗ꯭ꯔꯦ꯫ ꯑꯗꯨꯕꯨ ꯐꯣꯟ ꯑꯗꯨ ꯄꯨꯊꯣꯛꯅꯗꯨꯅ ꯃꯩ ꯊꯥꯜꯂꯒ ꯌꯦꯡꯂꯛꯄ ꯃꯇꯝ ꯑꯗꯨꯗꯗꯤ ꯏ ꯃꯔꯝ ꯈꯔ ꯇꯥꯕꯗꯨꯗꯤ ꯎꯔꯦ꯫ ꯏ ꯑꯗꯨꯒꯤ ꯃꯔꯝ ꯑꯗꯨꯗ ꯁꯨꯝ ꯁꯨꯝ ꯏꯟꯅꯔꯛꯄꯗ ꯕꯣꯏꯇꯣꯟꯒꯤ ꯃꯈꯨꯠ ꯑꯗꯨ ꯇꯤꯡꯊꯣꯛꯇꯨꯅ ꯇꯥꯕꯗꯨꯃꯛ ꯎꯔꯛꯄꯗ ꯐꯣꯟꯒꯤ ꯃꯩꯉꯥꯜ ꯑꯗꯨꯅ ꯀꯥꯞꯁꯤꯜꯂꯨꯕ ꯃꯇꯝꯗꯗꯤ ꯕꯣꯏꯇꯣꯟꯒꯤ ꯃꯉꯛ ꯑꯗꯨ ꯌꯥꯎꯗꯅ ꯇꯥꯗꯨꯅ ꯂꯩꯔꯝꯕꯗ ꯃꯈꯣꯏ ꯑꯅꯤꯃꯛ ꯈꯪꯄ꯭ꯔꯦꯛ ꯈꯪꯂꯗꯨꯅ ꯃꯅꯤꯡ ꯍꯜꯂꯒ ꯆꯣꯡꯊꯣꯛꯏ꯫ ꯑꯃꯅ ꯑꯃꯗ ꯌꯥꯝꯅ ꯊꯥꯖꯗꯅ ꯌꯦꯡꯅꯔꯤ꯫ ꯍꯧꯖꯤꯛꯇ ꯃꯈꯣꯏ ꯑꯍꯨꯝ ꯅꯣꯛꯅ ꯈꯦꯅ ꯂꯩꯃꯤꯟꯅꯔꯝꯕ ꯑꯗꯨ ꯈꯨꯗꯛ ꯑꯁꯤꯗ ꯑꯣꯏꯔꯝꯂꯤꯕ ꯃꯇꯧ ꯑꯁꯤꯗ ꯋꯥ ꯃꯆꯦꯠ ꯑꯃ ꯐꯥꯎꯕ ꯉꯥꯡꯅꯈꯤꯗ꯭ꯔꯦ꯫ ꯑꯃꯝꯕ ꯃꯔꯛ ꯑꯁꯤꯗ ꯎꯕꯣꯏ ꯎꯗꯕꯣꯏ ꯑꯃꯅ ꯑꯃꯗ ꯌꯦꯡꯅꯗꯨꯅ ꯂꯩ꯫ ꯑꯁꯨꯝꯅ ꯑꯃꯨꯛ ꯌꯦꯡꯅꯗꯨꯅ ꯂꯩꯔꯤꯉꯩ ꯁꯅꯥꯍꯜꯁꯨ ꯈꯪꯍꯧꯗꯅ ꯇꯨꯡꯂꯣꯝꯗꯒꯤ ꯂꯦꯡꯖꯨꯝ ꯑꯗꯨꯗ ꯄꯥꯏꯁꯤꯜꯂꯛꯏ꯫ ꯃꯗꯨ ꯎꯕꯗ ꯇ꯭ꯔꯤꯁꯥꯟ ꯃꯃꯤꯠ ꯑꯗꯨ ꯍꯦꯟꯅ ꯂꯪꯊꯣꯔꯛꯇꯨꯅ ꯃꯆꯤꯟꯅ ꯋꯥ ꯑꯃꯠꯇꯗꯤ ꯍꯥꯏꯗꯣꯛꯄ ꯉꯝꯗ ꯈꯨꯗꯣꯝꯕꯤ ꯑꯗꯨ ꯊꯤꯜꯂꯛꯏ꯫ ꯑꯗꯨꯕꯨ ꯃꯥꯅ ꯇꯧꯔꯛꯂꯤꯕ ꯃꯑꯣꯡ ꯑꯗꯨ ꯁꯅꯥꯍꯜꯗꯤ ꯀꯩꯁꯨ ꯈꯪꯗꯕꯅ ꯏꯉꯛ ꯉꯛꯅ ꯇ꯭ꯔꯤꯁꯥꯟꯗ ꯌꯦꯡꯗꯨꯅ ꯂꯩꯔꯤ꯫ ꯇꯨꯡꯗꯒꯤ ꯄꯥꯏꯁꯤꯜꯂꯛꯂꯤꯕ ꯑꯗꯨꯗꯤ ꯑꯁꯨꯝ ꯑꯁꯨꯝ ꯁꯥꯡꯗꯣꯔꯛꯇꯨꯅ ꯃꯈꯅꯥꯎ ꯄꯨꯝꯕ ꯁꯤꯟ ꯊꯨꯡꯅ ꯄꯥꯏꯁꯤꯟꯈ꯭ꯔꯦ꯫ ꯄꯥꯏꯁꯤꯟꯕ ꯊꯨꯡꯈꯤꯕꯒ ꯁꯅꯥꯍꯜ ꯇꯨꯡꯂꯣꯝꯗꯒꯤ ꯂꯥꯛꯇꯨꯅ ꯆꯤꯡꯈ꯭ꯔꯦ꯫ ꯃꯗꯨ ꯎꯕꯗ ꯇ꯭ꯔꯤꯁꯥꯟ ꯑꯃꯨꯛꯇꯪ ꯀꯟꯅ ꯂꯥꯎꯔꯝꯂꯒ ꯃꯐꯝ ꯑꯗꯨꯗꯒꯤ ꯉꯝꯖꯕꯤ ꯊꯥꯗꯨꯅ ꯆꯦꯜꯂꯛꯏ꯫ ꯃꯍꯥꯛꯅ ꯆꯦꯜꯂꯛꯄ ꯃꯇꯝ ꯑꯁꯤꯗ ꯒꯥꯔꯤ ꯈꯔꯁꯨ ꯊꯧꯔꯛꯄ ꯑꯗꯨ ꯎꯔꯦ꯫ ꯒꯥꯔꯤ ꯎꯔꯛꯄ ꯃꯇꯝ ꯑꯗꯨꯗ ꯒꯥꯔꯤ ꯑꯗꯨ ꯈꯥꯝꯕꯤꯌꯨ ꯍꯥꯏꯅ ꯃꯈꯨꯠꯅ ꯈꯠꯂꯦ꯫ ꯑꯗꯨꯕꯨ ꯈꯥꯝꯕꯤꯗ꯭ꯔꯦ꯫ ꯂꯥꯏꯕꯛ ꯐꯕꯗꯒꯤ ꯒꯥꯔꯤ ꯑꯃꯗꯤ ꯃꯍꯥꯛꯅ ꯃꯈꯨꯠ ꯈꯠꯄ ꯑꯗꯨ ꯎꯔꯗꯨꯅ ꯈꯥꯝꯂꯛꯏ꯫ ꯇ꯭ꯔꯤꯁꯥꯅ, "ꯑꯩꯕꯨ ꯑꯝꯇ ꯀꯟꯕꯤꯌꯨ, ꯃꯐꯝꯁꯤꯗ ꯀꯩꯅꯣꯝꯃ ꯇꯧꯔꯦ꯫ ꯑꯩꯒ ꯂꯥꯛꯃꯤꯟꯅꯕ ꯏꯃꯥꯟꯅꯕ ꯑꯃꯁꯨ ꯃꯥꯡꯈ꯭ꯔꯦ꯫" ꯗ꯭ꯔꯥꯏꯚꯔꯅ, "ꯀꯩꯗꯧꯔꯒꯦꯅꯦ ꯑꯊꯦꯡꯕꯁꯤꯗ?" ꯇ꯭ꯔꯤꯁꯥꯅ, "ꯈꯪꯗꯦ, ꯁ꯭ꯋꯥꯏꯁꯦ ꯚꯨꯠ ꯇꯝꯅꯕ ꯃꯥꯜꯂꯦ꯫ ꯑꯩꯕꯨ ꯌꯨꯝ ꯐꯥꯎꯕꯗꯪ ꯊꯤꯟꯕꯤꯌꯨ꯫" ꯗ꯭ꯔꯥꯏꯚꯔꯅ ꯍꯥꯏꯔꯛꯏ, "ꯄꯥꯈꯠꯀꯅꯨꯁꯦ, ꯍꯧꯖꯤꯛꯇꯤ ꯑꯩꯁꯨ ꯂꯩꯔꯕꯅꯤꯅ ꯀꯩꯁꯨ ꯇꯧꯔꯔꯣꯏ꯫" ꯇ꯭ꯔꯤꯁꯥꯟ ꯒꯥꯔꯤ ꯑꯗꯨꯗ ꯄ꯭ꯔꯞ ꯄ꯭ꯔꯞ ꯀꯥꯈꯠꯂꯤ꯫ ꯗ꯭ꯔꯥꯏꯚꯔ ꯑꯗꯨꯁꯨ ꯒꯥꯔꯤ ꯑꯗꯨ ꯊꯧꯕ ꯍꯧꯔꯦ꯫ ꯃꯥꯒꯤ ꯃꯅꯥꯛꯇ ꯂꯩꯔꯤꯕ ꯏꯁꯤꯡ ꯕꯣꯇꯜ ꯑꯗꯨ ꯄꯤ, ꯑꯗꯨꯒ ꯍꯥꯏꯔꯛꯏ, "ꯁꯦ, ꯁꯤꯃ ꯊꯛꯆꯤꯜꯂꯨ꯫" ꯇ꯭ꯔꯤꯁꯥꯟ ꯄꯥꯈꯠ ꯄꯥꯈꯠꯅ ꯏꯁꯤꯡ ꯑꯗꯨ ꯌꯥꯎꯝ ꯑꯃ ꯑꯅꯤ ꯊꯛꯆꯤꯜꯂꯦ꯫ ꯊꯛꯆꯤꯜꯂꯕ ꯃꯇꯨꯡꯗ ꯗ꯭ꯔꯥꯏꯚꯔ ꯑꯗꯨꯅ ꯍꯪꯂꯛꯏ, "ꯅꯪꯕꯨ ꯀꯥꯏꯗꯩꯅꯣ? ꯐꯤꯉꯧ ꯁꯦꯠꯂꯤꯁꯤ ꯂꯨꯍꯣꯡꯕ ꯆꯠꯂꯨꯕ꯭ꯔꯣ?" "ꯆꯠꯂꯨꯏ꯫ ꯏꯃꯥꯟꯅꯕ ꯑꯅꯤꯗꯣ ꯃꯦꯟꯃꯥꯟ ꯇꯥꯍꯧꯗ꯭ꯔꯦ꯫ ꯀꯃꯥꯏ ꯇꯧꯅꯤ? ꯊꯤꯔꯨꯁꯤꯔꯥ? ꯐꯣꯟ ꯄꯥꯏꯅꯗ꯭ꯔꯣ? ꯇꯧꯁꯤꯜꯂꯨꯗꯅ꯫ ꯀꯩꯁꯨ ꯂꯥꯞꯅ ꯂꯩꯔꯝꯃꯣꯏ꯫ ꯅꯣꯏ ꯃꯁꯦꯜ ꯉꯥꯎꯅꯕ ꯑꯣꯏꯔꯝꯅꯤ꯫" ꯗ꯭ꯔꯥꯏꯚꯔ ꯑꯁꯤꯗꯤ ꯊꯣꯏꯅ ꯈꯟꯖꯤꯟꯗꯦ꯫ ꯃꯣꯃꯣꯟ ꯃꯣꯃꯣꯟ ꯇꯧꯗꯨꯅ ꯑꯗꯨꯝ ꯂꯩ꯫ ꯃꯍꯥꯛꯅ ꯂꯩꯔꯤꯁꯤꯁꯨ ꯑꯇꯩꯒꯤ ꯅꯠꯇꯦ꯫ ꯇ꯭ꯔꯤꯁꯥꯟꯒꯤ ꯃꯇꯧ ꯑꯗꯨꯗ ꯌꯨ ꯊꯛꯆꯤꯟꯗꯨꯅ ꯉꯥꯎꯁꯤꯟꯗꯨꯅ ꯇꯧꯕ ꯑꯣꯏꯔꯝꯒꯅꯤ ꯈꯟꯕꯒꯤꯅꯤ꯫ ꯇ꯭ꯔꯤꯁꯥꯅ, "ꯅꯠꯇꯦ꯫" ꯗ꯭ꯔꯥꯏꯚꯔꯅ ꯍꯥꯏꯔꯛꯏ, "ꯍꯣꯏꯅꯦ, ꯍꯣꯏꯅꯦ, ꯐꯣꯟ ꯄꯥꯏꯅꯔꯗꯤ ꯑꯃꯨꯛꯇ ꯇꯧꯅꯦ꯫" ꯗ꯭ꯔꯥꯏꯚꯔꯅ ꯑꯁꯨꯝꯅ ꯍꯥꯏꯔꯛꯄ ꯑꯁꯤꯗꯗꯤ ꯇ꯭ꯔꯤꯁꯥꯟ ꯐꯣꯟ ꯑꯗꯨ ꯂꯧꯊꯣꯛꯂꯒ ꯇꯧꯒꯦ ꯇꯧꯏ꯫ ꯑꯗꯨꯕꯨ ꯃꯍꯥꯛꯅ ꯑꯃꯨꯛ ꯍꯪꯒꯠꯅ ꯗ꯭ꯔꯥꯏꯚꯔ ꯑꯗꯨꯗ ꯌꯦꯡꯂꯨꯕ ꯃꯇꯝꯗꯗꯤ ꯗ꯭ꯔꯥꯏꯚꯔ ꯑꯗꯨ ꯑꯆꯝꯕ ꯃꯤ ꯑꯣꯏꯔꯝꯗ꯭ꯔꯦ꯫ ꯃꯃꯤꯠꯁꯨ ꯅꯥꯝꯃ ꯀꯥꯏꯔꯕ, ꯃꯌꯥ ꯃꯆꯤꯟꯗꯒꯤ ꯏꯁꯨ ꯂꯦꯞꯇꯅ ꯆꯦꯟꯊꯔꯛꯄ, ꯃꯃꯥꯏ ꯅꯥꯝꯃꯁꯨ ꯄꯨꯡꯀꯥꯏ ꯀꯥꯏꯔꯕ ꯑꯃ ꯑꯣꯏꯔꯝꯕ ꯑꯗꯨꯗꯗꯤ ꯇ꯭ꯔꯤꯁꯥꯟ ꯐꯣꯟ ꯑꯗꯨ ꯃꯈꯨꯠꯇꯒꯤ ꯇꯥꯈꯤꯕ ꯈꯪꯍꯧꯗꯦ꯫ ꯑꯃꯨꯛꯇꯪ ꯀꯟꯅ ꯂꯥꯎꯔꯝꯂꯒ ꯒꯥꯔꯤ ꯑꯗꯨꯒꯤ ꯊꯣꯡ ꯑꯗꯨ ꯐꯠ ꯍꯥꯡꯗꯣꯛꯇꯨꯅ ꯒꯥꯔꯤ ꯑꯗꯨꯗꯒꯤ ꯆꯣꯡꯊꯔꯛꯏ꯫ ꯃꯍꯥꯛꯅ ꯆꯣꯡꯊꯣꯔꯛꯄ ꯃꯇꯝꯗꯗꯤ ꯒꯥꯔꯤ ꯑꯗꯨ ꯁ꯭ꯄꯤꯗ ꯀꯟꯃꯟꯈꯤꯕꯅ ꯃꯔꯝ ꯑꯣꯏꯔꯒ ꯅꯥꯀꯟꯗ ꯌꯨꯡꯕ ꯄꯣꯁ ꯑꯃꯗ ꯃꯃꯥꯏ ꯑꯗꯨꯒ ꯃꯊꯕꯥꯛ ꯑꯗꯨꯒ ꯌꯩꯁꯤꯟꯗꯨꯅ ꯈꯨꯗꯛꯇ ꯃꯊ꯭ꯋꯥꯏ ꯊꯥꯈ꯭ꯔꯦ꯫ ꯁꯣꯝꯗꯅ ꯗ꯭ꯔꯥꯏꯚꯔ ꯑꯗꯨꯗꯤ ꯏꯉꯛ ꯉꯛꯅ ꯒꯥꯔꯤ ꯑꯗꯨ ꯅꯥꯀꯟꯗ ꯈꯥꯝꯃꯤ, ꯑꯗꯨꯒ ꯀꯨꯝꯊꯔꯛꯏ꯫ ꯃꯍꯥꯛꯅ ꯀꯨꯝꯊꯔꯛꯄ ꯃꯇꯝꯗꯗꯤ ꯅꯨꯄꯥ ꯑꯗꯨ ꯁꯤꯗꯨꯅ ꯂꯩꯔꯝꯂꯦ꯫ ꯍꯧꯖꯤꯛꯇ ꯃꯍꯥꯛꯀ ꯋꯥꯔꯤ ꯁꯥꯟꯅꯔꯝꯕ ꯑꯗꯨ ꯒꯥꯔꯤ ꯑꯗꯨꯗꯒꯤ ꯆꯣꯡꯊꯔꯒ ꯁꯤꯈꯤꯕ ꯑꯁꯤꯗꯗꯤ ꯃꯍꯥꯛꯁꯨ ꯄꯥꯈꯠꯂꯗꯨꯅ ꯃꯐꯝ ꯑꯗꯨ ꯊꯥꯗꯣꯛꯂꯒ ꯃꯌꯨꯝ ꯇꯝꯅ ꯒꯥꯔꯤ ꯊꯧꯈ꯭ꯔꯦ꯫ ꯇ꯭ꯔꯤꯁꯥꯟ ꯉꯥꯏꯍꯥꯛꯇꯪꯗꯤ ꯃꯍꯥꯛꯀꯤ ꯃꯃꯤꯠꯇ ꯗ꯭ꯔꯥꯏꯚꯔ ꯑꯗꯨꯕꯨ ꯅꯠꯇ ꯅꯠꯇꯕ ꯁꯛꯐꯝ ꯑꯣꯏꯅ ꯎꯗꯨꯅ ꯀꯤꯃꯟꯕꯗꯒꯤ ꯒꯥꯔꯤ ꯑꯗꯨꯗꯒꯤ ꯆꯣꯡꯊꯕꯅꯤ꯫ ꯑꯗꯨꯕꯨ ꯃꯗꯨꯅ ꯃꯍꯥꯛꯀꯤ ꯑꯔꯣꯏꯕ ꯃꯇꯝ ꯍꯥꯏꯕꯗꯨ ꯑꯣꯏꯍꯟꯈ꯭ꯔꯦ꯫ ꯑꯁꯨꯝꯅ ꯑꯍꯤꯡ ꯑꯁꯤꯗ ꯋꯦꯇꯤꯡ ꯁꯦꯗ ꯑꯁꯤꯒꯤ ꯃꯄꯥꯗ ꯄꯟꯊꯔꯨꯕ ꯅꯍꯥ ꯑꯍꯨꯝꯒꯤ ꯂꯥꯏꯕꯛ ꯈꯨꯗꯣꯡꯊꯤꯕꯅ ꯅꯝꯍꯠꯄꯤꯈꯤ꯫ ꯃꯁꯤꯒꯤ ꯄꯥꯎ ꯑꯁꯤꯁꯨ ꯅꯣꯡꯉꯥꯜꯂꯛꯄꯒ ꯃꯍꯩ ꯃꯍꯩ ꯂꯩꯀꯥꯏ ꯑꯁꯤꯗ ꯄꯪꯇꯝꯗ ꯇꯝꯅꯩ꯫ ꯃꯗꯨꯒꯤ ꯃꯅꯨꯡꯗ ꯂꯩꯁꯅꯥ, ꯊꯥꯖ, ꯁꯥꯐꯕ, ꯂꯟꯊꯣꯏꯕ ꯄꯨꯝꯅꯃꯛ ꯇꯥꯔꯦ꯫ ꯑꯗꯨꯕꯨ ꯃꯈꯣꯏꯗꯤ ꯂꯧꯕꯨꯛ ꯃꯇꯣꯟꯗ ꯄꯨꯟꯅ ꯂꯩꯔꯤ꯫ ꯂꯩꯁꯅꯥꯅ ꯍꯥꯏꯔꯛꯏ, "ꯗꯥ ꯁꯥꯐꯕ, ꯅꯪꯅ ꯀꯩꯅꯣꯝꯃ ꯍꯪꯒꯦꯅꯗꯤ ꯁꯤ ꯐꯥꯎꯕ ꯌꯧꯅ ꯀꯧꯊꯣꯛꯂꯦ, ꯑꯗꯨꯒ ꯀꯩꯒꯤꯅꯣ ꯍꯣꯏ ꯃꯥꯏꯁꯨ ꯍꯥꯏꯗꯦ, ꯅꯥꯄꯤꯗ ꯄꯨꯡꯐꯣꯏꯗ ꯐꯣꯏ ꯁꯨꯝ ꯂꯩꯁꯤꯕꯣ?" ꯁꯥꯐꯕꯅ, "ꯑꯁ, ꯀꯩꯁꯨ ꯂꯩꯕ ꯋꯥ ꯅꯠꯇꯦꯗ꯫ ꯅꯪꯅ ꯅꯍꯥꯟꯋꯥꯏ ꯌꯥꯝ ꯁꯥꯎꯕꯗꯣ ꯍꯧꯖꯤꯛꯁꯨ ꯁꯥꯎꯔꯤꯕ꯭ꯔꯥ ꯌꯦꯡꯒꯦ ꯇꯧꯕꯅꯤ꯫" "ꯑꯦ, ꯑꯗꯨꯒꯤ ꯑꯣꯏꯔꯦ?" "ꯎꯝ, ꯃꯥꯅꯤ꯫" ꯂꯩꯁꯅꯥꯅ ꯍꯥꯏꯔꯛꯏ, "ꯑꯗꯣ ꯁꯥꯎꯔꯝꯃꯗꯤ ꯀꯝꯗꯧꯗꯣꯏꯕ? ꯁꯥꯎꯗ꯭ꯔꯒꯅ ꯀꯩꯗꯧꯗꯣꯏꯕ?" ꯁꯥꯐꯕꯅ, "ꯑꯦ, ꯁꯥꯎꯔꯤꯔꯣ ꯑꯗꯨꯗꯤ?" ꯂꯩꯁꯅꯥꯅ ꯍꯥꯏꯔꯛꯏ, "ꯁꯥꯎꯏ꯫" "ꯀꯩꯒꯤ?" "ꯈꯪꯗꯦ꯫ ꯁꯥꯎꯕꯩꯔꯣ ꯑꯩꯅ ꯊꯣꯛꯂꯛꯑꯣ ꯍꯥꯏꯔꯒ ꯊꯣꯛꯂꯛꯏꯁꯦ?" "ꯀꯣꯏꯊꯣꯛꯂꯅꯨ꯫ ꯀꯩꯒꯤꯅꯣꯕ ꯑꯩ ꯀꯧꯊꯣꯛꯏꯁꯦ? ꯀꯩ ꯍꯥꯏꯒꯦ ꯍꯥꯏꯅꯣꯕ?" "ꯍꯥꯏꯅꯤꯡꯕꯕꯨꯗꯤ ꯌꯥꯝ ꯂꯩꯗ꯫ ꯑꯗꯣ ꯅꯣꯏ ꯆꯦ ꯊꯥꯖꯁꯦ꯫" ꯑꯁꯨꯝꯅ ꯊꯥꯖ ꯑꯃꯨꯛ ꯄꯜꯂꯛꯄ ꯃꯇꯝ ꯑꯁꯤꯗ ꯂꯩꯁꯅꯥ ꯃꯊ꯭ꯋꯥꯏ ꯈꯤꯇꯪ ꯑꯃꯨꯛ ꯋꯥꯔꯝꯃꯤ꯫ ꯍꯥꯟꯅ ꯌꯥꯔꯝꯗ꯭ꯔꯁꯨ ꯍꯧꯖꯤꯛꯇꯤ ꯁꯥꯐꯕꯒꯤ ꯋꯥ ꯑꯃꯇꯪ ꯑꯣꯏꯔꯕꯁꯨ ꯉꯥꯏꯖꯔꯤꯕꯅꯤ꯫ ꯑꯗꯨꯕꯨ ꯁꯥꯐꯕꯅ ꯑꯃꯨꯛ ꯊꯥꯖꯗ ꯃꯤꯠꯌꯦꯡ ꯆꯪꯈ꯭ꯔꯕ꯭ꯔꯥ ꯍꯥꯏꯅ ꯆꯤꯡꯅꯔꯗꯨꯅ ꯂꯩꯁꯅꯥ ꯈꯤꯇꯪꯗꯤ ꯅꯨꯡꯉꯥꯏꯇꯦ꯫ "ꯆꯦ ꯊꯥꯖ, ꯀꯩꯗꯧꯔꯒꯦ?" "ꯀꯩꯁꯨ ꯇꯧꯗꯦꯗ꯫" ꯂꯩꯁꯅꯥ ꯍꯟꯗꯛꯇꯤ ꯍꯦꯟꯅ ꯆꯤꯡꯅꯍꯜꯂꯦ꯫ ꯆꯤꯡꯅꯍꯟꯕꯁꯤꯅ ꯃꯔꯝ ꯑꯣꯏꯔꯒ ꯅꯨꯡꯉꯥꯏꯇꯕ ꯑꯃꯁꯨ ꯍꯦꯟꯅ ꯄꯣꯛꯍꯜꯂꯦ꯫ "ꯀꯩꯁꯨ ꯇꯧꯗ꯭ꯔꯒ ꯀꯔꯤꯒꯤꯅꯣ ꯃꯥ ꯍꯪꯂꯤꯗꯤ?" "ꯀꯣꯟꯅ ꯍꯥꯏꯔꯒꯦ꯫" "ꯀꯣꯟꯅ ꯌꯥꯔꯣꯏ, ꯍꯧꯖꯤꯛ ꯍꯥꯏꯌꯨ꯫" "ꯀꯣꯟꯅ ꯍꯥꯏꯒꯦꯃꯤ꯫" ꯑꯁꯨꯝꯅ ꯃꯈꯣꯏ ꯑꯅꯤ ꯉꯥꯏꯍꯥꯛ ꯃꯔꯩ ꯌꯦꯠꯅꯔꯤ꯫ ꯃꯗꯨ ꯎꯕꯗ ꯊꯥꯖ ꯃꯈꯣꯏꯒꯤ ꯃꯅꯥꯛꯇ ꯆꯪꯁꯤꯜꯂꯛꯏ꯫ "ꯀꯩꯗꯧꯔꯒꯦ ꯅꯕꯥꯅꯤꯕꯣ?" ꯂꯩꯁꯅꯥꯅ, "ꯆꯠꯂꯁꯤ ꯏꯕꯥꯅꯤ꯫" ꯑꯁꯨꯝꯅ ꯂꯩꯁꯅꯥ ꯈꯤꯇꯪ ꯅꯨꯡꯉꯥꯏꯇꯕ ꯃꯥꯟꯅ ꯍꯥꯏꯔꯛꯏ꯫ ꯃꯍꯥꯛꯅ ꯅꯨꯡꯉꯥꯏꯇꯕ ꯃꯥꯟꯕ ꯑꯁꯤꯁꯨ ꯁꯥꯐꯕꯗꯤ ꯀꯔꯤꯝꯇ ꯈꯪꯕ ꯅꯠꯇꯦ꯫ ꯁꯥꯐꯕꯅ, "ꯑꯦ, ꯅꯣꯏ ꯆꯠꯂꯒꯦ ꯍꯥꯏꯔꯤꯔꯣ?" ꯂꯩꯁꯅꯥꯅ, "ꯎꯝ, ꯆꯠꯂꯒꯦ꯫" ꯁꯥꯐꯕꯅ ꯍꯥꯏꯔꯛꯏ, "ꯑꯦ, ꯑꯁꯦꯡꯕꯩꯔꯣ?" "ꯎꯝ꯫" ꯑꯁꯤ ꯍꯥꯏꯗꯨꯅ ꯂꯩꯁꯅꯥ ꯊꯥꯖꯕꯨ ꯆꯤꯡꯗꯨꯅ ꯄꯣꯛꯈ꯭ꯔꯦ꯫ ꯂꯩꯁꯅꯥ ꯍꯧꯖꯤꯛꯇꯤ ꯆꯤꯡꯅꯕꯇꯅ ꯌꯣꯝꯂꯦ꯫ ꯄꯥꯈꯠꯄ, ꯃꯤꯄꯥꯏ ꯆꯥꯎꯕ, ꯈꯝꯕꯟꯕ ꯀꯌꯥꯁꯨ ꯌꯥꯎꯔꯦ꯫ ꯐꯣꯡꯗꯣꯛꯇ꯭ꯔꯁꯨ ꯃꯍꯥꯛꯅ ꯁꯥꯐꯕꯕꯨ ꯈꯟꯖꯩ ꯍꯥꯏꯕꯁꯤꯃꯗꯤ ꯑꯁꯦꯡꯕꯅꯤ꯫ ꯑꯗꯨꯕꯨ ꯃꯇꯝ ꯑꯃ ꯃꯍꯥꯛꯅ ꯃꯤꯔꯥꯏꯈꯤꯕꯗꯨꯅ ꯃꯔꯝ ꯑꯣꯏꯔꯒ ꯍꯧꯖꯤꯛ ꯁꯥꯐꯕꯅ ꯊꯥꯖꯗ ꯃꯤꯇꯥꯈ꯭ꯔꯕ꯭ꯔꯥ ꯍꯥꯏꯕꯁꯤꯅ ꯂꯥꯡꯇꯛꯅꯍꯜꯂꯦ꯫ ꯀꯔꯤꯁꯨ ꯈꯪꯗꯕ ꯊꯥꯖ ꯐꯥꯎꯕ ꯁꯥꯎꯅꯤꯡꯕ ꯐꯥꯎꯔꯦ꯫ ꯑꯗꯨꯕꯨ ꯊꯥꯖꯗꯤ ꯃꯍꯥꯛꯀꯤ ꯃꯑꯣꯡꯁꯤ ꯏꯉꯛ ꯉꯛꯂꯤ꯫ ꯂꯝꯕꯤ ꯆꯠꯅ ꯆꯠꯅ ꯂꯩꯁꯅꯥꯅ ꯑꯁꯨꯝꯅ ꯍꯧꯗꯣꯔꯛꯏ, "ꯆꯦ ꯊꯥꯖ, ꯑꯩ ꯀꯩꯅꯣꯝ ꯍꯪꯒꯦꯅ꯫" "ꯎꯝ, ꯍꯪꯉꯣ, ꯀꯔꯤꯅꯣ?" "ꯅꯪ ꯑꯩꯈꯣꯏ ꯇꯥꯃꯣꯁꯦ ꯅꯨꯡꯗꯤ ꯅꯨꯡꯁꯤꯕ꯭ꯔꯥ?" ꯊꯥꯖ ꯂꯩꯁꯅꯥꯒꯤ ꯋꯥꯍꯪ ꯑꯗꯨꯗ ꯆꯠꯂꯝꯕ ꯑꯗꯨ ꯐꯠ ꯂꯦꯞꯄꯤ꯫ ꯂꯩꯁꯅꯥꯗ ꯉꯥꯏꯍꯥꯛꯇꯪ ꯃꯨꯟꯅ ꯌꯦꯡꯂꯛꯏ꯫ ꯑꯗꯨꯒ ꯍꯥꯏꯔꯛꯏ, "ꯀꯔꯤꯒꯤꯅꯣ ꯅꯪꯅ ꯑꯗꯨ ꯍꯪꯉꯤꯗꯤ?" "ꯁꯨꯝ ꯈꯪꯅꯤꯡꯉꯦ ꯑꯗꯨꯒꯤ꯫" ꯑꯗꯨꯒꯤ ꯃꯇꯨꯡ ꯇꯥꯔꯛꯄꯗꯗꯤ ꯃꯈꯣꯏ ꯑꯃꯨꯛ ꯆꯠꯄ ꯍꯧꯔꯛꯂꯦ꯫ ꯆꯠꯅ ꯆꯠꯅ ꯑꯃꯨꯛ ꯂꯩꯁꯅꯥꯅ ꯑꯃꯨꯛꯀꯁꯨ ꯋꯥꯍꯪ ꯑꯗꯨ ꯍꯪꯂꯛꯏ, "ꯆꯦ ꯊꯥꯖ, ꯅꯪ ꯑꯩꯈꯣꯏ ꯇꯥꯃꯣ ꯊꯣꯛꯂꯛꯄ ꯉꯥꯏꯗꯣꯏꯔꯥ?" ꯍꯟꯗꯛꯃꯨꯛꯇꯤ ꯊꯥꯖ ꯅꯣꯛꯇꯨꯝ ꯅꯣꯛꯊꯣꯔꯛꯂꯦ꯫ ꯅꯣꯛꯅ ꯅꯣꯛꯅ ꯂꯩꯁꯅꯥꯅ ꯍꯪꯂꯤꯕ ꯑꯗꯨꯒꯤ ꯄꯥꯎꯈꯨꯝ ꯃꯊꯪ ꯃꯊꯪ ꯄꯤꯔꯛꯏ꯫ "ꯂꯩꯁꯅꯥ, ꯅꯨꯡꯁꯤꯕ ꯍꯥꯏꯕꯁꯦ ꯅꯪꯅꯁꯨ ꯍꯦꯟꯅ ꯈꯪꯂꯝꯂꯅꯤ꯫ ꯃꯤꯑꯣꯏꯕꯒꯤ ꯄꯨꯟꯁꯤꯗ ꯑꯃꯨꯛꯇꯪꯗꯩ ꯍꯦꯟꯅ ꯐꯪꯗꯦ꯫ ꯃꯗꯨ ꯅꯠꯇꯕ ꯑꯇꯩꯗꯨꯗꯤ ꯅꯨꯡꯁꯤꯕ ꯃꯥꯟꯕꯒꯤ ꯋꯥꯅꯤ, ꯑꯁꯦꯡꯕ ꯅꯨꯡꯁꯤꯕꯗꯤ ꯅꯠꯇꯦ꯫ ꯉꯥꯏꯍꯥꯛꯀꯤ ꯑꯄꯥꯝꯕ, ꯈꯧꯔꯥꯡꯕ, ꯀꯜꯂꯛꯄ ꯉꯥꯛꯇꯅꯤ꯫ ꯑꯁꯦꯡꯕ ꯅꯨꯡꯁꯤꯕ ꯍꯥꯏꯁꯤꯗꯤ ꯐꯪꯕꯗ ꯋꯥꯏ꯫ ꯑꯇꯣꯞꯄ ꯃꯤꯗ ꯁꯨꯡꯐꯥꯎ ꯐꯥꯎꯗ꯭ꯔꯤꯕ ꯇꯣꯞ ꯇꯣꯞꯄ ꯀꯔꯤꯅꯣ ꯍꯥꯏꯐꯝ ꯈꯪꯗꯕ ꯑꯃ ꯐꯥꯎꯔꯛꯄꯗꯨꯅꯤ ꯑꯁꯦꯡꯕ ꯅꯨꯡꯁꯤꯕ ꯍꯥꯏꯔꯤꯁꯦ꯫ ꯅꯨꯡꯁꯤꯕꯒꯤꯗꯃꯛꯇꯗꯤ ꯅꯪꯅ ꯆꯤꯡꯅꯕ ꯀꯔꯤꯁꯨ ꯂꯩꯔꯣꯏ꯫ ꯁꯥꯎꯔꯁꯨ ꯌꯦꯡꯅꯤꯡꯅꯤ, ꯄꯩꯊꯣꯛꯂꯁꯨ ꯅꯨꯡꯁꯤꯅꯤ, ꯁꯨꯛꯇꯣꯛꯑꯁꯨ ꯑꯗꯨꯝ ꯃꯤꯇꯥꯅꯤꯡꯅꯤ꯫ ꯃꯁꯤ ꯈꯛꯇꯁꯨ ꯅꯠꯇꯦ, ꯊꯤꯅ ꯆꯩꯔꯛꯑꯁꯨ ꯇꯥꯅꯤꯡꯅꯤ, ꯍꯥꯏꯗꯣꯔꯛꯄ ꯋꯥ ꯈꯨꯗꯤꯡꯁꯨ ꯊꯃꯣꯏ ꯌꯧꯅꯤ꯫ ꯉꯪꯊꯣꯔꯛꯄ ꯏꯁꯩꯒꯤ ꯃꯌꯦꯛꯁꯨ ꯅꯪꯉꯣꯟꯗꯇ ꯑꯣꯏꯔꯕꯣꯏ ꯅꯤꯡꯅꯤ꯫ ꯌꯦꯡꯉꯨ ꯌꯦꯡꯉꯨꯕ ꯐꯖꯕꯒꯤ ꯐꯖꯕ ꯉꯥꯛꯇ ꯀꯕꯤꯇꯥ ꯑꯃꯗꯒꯤ ꯍꯦꯟꯅ ꯐꯖꯅꯤ꯫ ꯄꯨꯝꯅꯃꯛ ꯅꯪꯒꯤ ꯅꯐꯝꯗ ꯄꯨꯡꯍꯦꯟ ꯍꯦꯜꯂꯦ ꯍꯥꯏꯕꯗꯣ ꯑꯣꯏꯅꯤ꯫ ꯃꯁꯤꯕꯨꯅꯤ ꯑꯁꯦꯡꯕ ꯅꯨꯡꯁꯤꯕ ꯍꯥꯏꯔꯤꯁꯦ꯫ ꯑꯗꯣ ꯍꯥꯏꯔꯤꯕ ꯅꯨꯡꯁꯤꯕ ꯑꯁꯦ ꯑꯩꯗꯤ ꯑꯩꯒꯤ ꯏꯐꯝꯗ ꯏꯀꯥꯏ ꯍꯪꯒꯣꯏꯅ ꯍꯥꯏꯔꯕꯗ ꯅꯣꯏ ꯇꯥꯃꯣꯒꯤ ꯃꯐꯝꯗꯒꯤ ꯐꯪꯈꯤ꯫ ꯃꯥꯅ ꯀꯣꯂꯦꯖꯇ ꯀ꯭ꯂꯥꯁ ꯌꯥꯎꯗꯕꯗ ꯅꯨꯡꯉꯥꯏꯇꯕꯗꯤ ꯐꯥꯎꯏ, ꯃꯥꯕꯨ ꯐꯍꯟꯅꯤꯡꯕꯗꯒꯤ꯫ ꯑꯗꯨꯕꯨ ꯅꯨꯡꯁꯤꯕꯗꯤ ꯍꯣꯡꯗꯦ꯫ ꯃꯥꯅ ꯅꯤꯁꯥ ꯁꯤꯖꯤꯟꯅꯕꯗ ꯁꯥꯎꯅꯤꯡꯕꯗꯤ ꯐꯥꯎꯏ, ꯐꯍꯟꯅꯤꯡꯕꯒꯤ꯫ ꯑꯗꯨꯕꯨ ꯃꯗꯨꯁꯨ ꯅꯨꯡꯁꯤꯕꯗꯤ ꯑꯗꯨꯃꯛ ꯂꯦꯡꯗꯦ꯫ ꯑꯩꯒꯤ ꯏꯃꯨꯡꯒꯤ ꯐꯤꯕꯝꯅ ꯑꯩꯅ ꯁꯤꯗ ꯂꯩꯔꯦ ꯍꯥꯏꯗꯨꯅ ꯍꯥꯏꯖꯤꯟꯕꯗꯤ ꯅꯠꯇꯦ꯫ ꯑꯗꯨꯕꯨ ꯑꯩꯗꯤ ꯃꯥꯒꯇ ꯂꯣꯏꯅꯅꯤꯡꯕꯗꯨꯅꯁꯨ ꯃꯔꯝ ꯑꯣꯏꯔꯒ ꯌꯨꯝ ꯐꯥꯎꯕ ꯊꯥꯗꯣꯛꯇꯨꯅ ꯂꯩꯔꯤꯕꯁꯤꯅꯤ꯫ ꯃꯁꯤꯗ ꯅꯣꯏ ꯇꯥꯃꯣꯅ ꯖꯦꯜꯗ ꯂꯩꯈ꯭ꯔꯦ, ꯆꯍꯤ ꯌꯥꯝꯃꯤ ꯍꯥꯏꯗꯨꯅ ꯑꯩ ꯋꯥꯈꯜꯗꯤ ꯃꯆꯦꯠ ꯑꯃ ꯐꯥꯎꯕ ꯍꯣꯡꯕ ꯂꯩꯇꯦ꯫ ꯑꯃꯔꯣꯝꯗ ꯌꯨꯝꯕꯥꯟꯕꯒꯤ ꯃꯇꯥꯡ ꯑꯣꯏꯔꯛꯂꯕꯁꯨ ꯑꯩꯒꯤꯗꯤ ꯃꯥꯒ ꯂꯩꯃꯤꯟꯅꯕ ꯄꯥꯝꯕꯅꯤ꯫ ꯃꯗꯨ ꯅꯠꯇꯕ ꯑꯩ ꯑꯍꯦꯟꯕ ꯀꯜꯂꯛꯇꯦ꯫ ꯍꯅꯨꯔꯀꯥꯟꯗ ꯑꯣꯏꯔꯁꯨ ꯑꯩꯗꯤ ꯃꯥꯒꯤꯗꯃꯛꯇ ꯑꯗꯨꯝ ꯂꯦꯡꯗꯅ ꯂꯩꯒꯅꯤ꯫ ꯃꯁꯦ ꯅꯪꯅꯁꯨ ꯊꯥꯖꯔꯝꯗꯕ ꯌꯥꯏ, ꯑꯗꯨꯕꯨ ꯑꯩꯒꯤꯗꯤ ꯂꯦꯡꯗ꯭ꯔꯕꯅꯤ꯫ ꯂꯩꯁꯅꯥꯅ ꯍꯥꯏꯔꯛꯏ, "ꯑꯗꯣ ꯆꯦ ꯊꯥꯖ, ꯀꯩꯒꯨꯝꯕ ꯅꯪꯕꯨ ꯌꯥꯝꯅ ꯅꯨꯡꯁꯤꯖꯕ, ꯈꯟꯖꯕ ꯃꯤ ꯑꯃꯅ ꯑꯃꯨꯛ ꯍꯥꯏꯔꯛꯂꯗꯤ ꯅꯪ ꯀꯔꯤ ꯇꯧꯅꯤ?" ꯊꯥꯖꯅ ꯍꯥꯏꯔꯛꯏ, "ꯑꯩꯕꯨ ꯁꯦꯡꯅ ꯅꯨꯡꯁꯤꯕꯤꯕꯗꯤ ꯅꯣꯏ ꯇꯥꯃꯣ ꯅꯠꯇꯅ ꯀꯅꯥꯝꯇ ꯂꯩꯇꯦꯗ꯫ ꯅꯣꯏ ꯇꯥꯃꯣꯅ ꯑꯩꯒꯤꯗꯃꯛ ꯈꯟꯕ ꯀꯌꯥ ꯑꯗꯨꯒ ꯃꯥꯟꯅꯕ ꯅꯠꯇ꯭ꯔꯒ ꯍꯦꯟꯕ ꯀꯅꯥ ꯑꯃꯠꯇ ꯂꯥꯛꯂꯔꯣꯏꯗ꯫ ꯅꯣꯏ ꯇꯥꯃꯣꯒꯤꯁꯨ ꯑꯩꯅ ꯑꯁꯦꯡꯕ ꯅꯨꯡꯁꯤꯕ ꯍꯥꯏꯕꯗꯨꯅꯤ꯫ ꯑꯩꯅ ꯁꯦꯝꯖꯤꯟ ꯁꯥꯖꯤꯜꯂꯒ ꯍꯦꯛꯇ ꯍꯥꯏꯕꯁꯨ ꯅꯠꯇꯦ꯫" ꯍꯟꯗꯛꯇꯤ ꯂꯩꯁꯅꯥ ꯊꯥꯖꯒꯤ ꯋꯥꯍꯩ ꯃꯌꯥꯝ ꯑꯁꯤꯗ ꯀꯔꯤꯒꯨꯝꯕ ꯋꯥꯈꯜ ꯈꯔꯗꯤ ꯈꯜꯂꯦ꯫ ꯃꯗꯨꯅ ꯃꯔꯝ ꯑꯣꯏꯔꯒ ꯃꯍꯥꯛ ꯋꯥꯈꯜ ꯈꯤꯇꯪꯗꯤ ꯂꯩꯇꯥꯔꯦ꯫ ꯑꯗꯨꯕꯨ ꯀꯅꯥꯅ ꯈꯪꯏ? ꯃꯤꯑꯣꯏꯕꯒꯤ ꯋꯥꯈꯜ, ꯐꯠꯇꯕ ꯃꯤꯕꯨꯗꯤ ꯃꯁꯥ ꯃꯇꯣꯝꯇ ꯈꯟꯖꯤꯟꯖꯕ ꯋꯥꯈꯜꯅ ꯍꯦꯟꯅ ꯁꯥꯊꯤ ꯍꯥꯏꯕꯗꯨꯅꯤ꯫ ꯃꯍꯥꯛꯅ ꯈꯟꯖꯔꯤꯕ ꯁꯥꯐꯕꯅ ꯊꯥꯖꯗ ꯃꯤꯇꯥꯈꯤꯗ꯭ꯔꯥ ꯍꯥꯏꯕꯁꯤ ꯄꯥꯈꯠꯆꯔꯤ꯫ ꯁ꯭ꯌꯥꯝ ꯉꯁꯤꯗꯤ ꯊꯃꯣꯏ ꯁꯣꯛꯅ ꯅꯨꯡꯉꯥꯏꯇꯅ ꯃꯍꯥꯛꯀꯤ ꯐꯃꯨꯡ ꯑꯗꯨꯗ ꯐꯝꯂꯤ꯫ ꯃꯍꯥꯛꯀꯤ ꯍꯦꯛ ꯃꯅꯥꯛꯇꯁꯨ ꯑꯃꯨꯇꯣꯝꯕꯤ ꯐꯝꯗꯨꯅ ꯂꯩꯔꯤ꯫ ꯑꯃꯨꯇꯣꯝꯕꯤꯁꯨ ꯃꯆꯥꯅ ꯖꯦꯜꯗ ꯂꯩꯈꯤꯕ ꯑꯁꯤꯗ ꯋꯥꯈꯜ ꯆꯣꯏꯗꯦ ꯍꯥꯏꯕꯗꯃꯛ ꯈꯛꯇꯅꯤ꯫ ꯃꯁꯝ ꯃꯅꯥ ꯍꯥꯠꯀꯅꯤ ꯈꯪꯈꯤꯗ꯭ꯔꯦ꯫ ꯃꯆꯤꯟꯗ ꯆꯥꯛ ꯃꯔꯨ ꯅꯤꯡꯊꯤꯅ ꯆꯥꯈꯤꯗ꯭ꯔꯦ꯫ ꯏꯁꯤꯡ ꯈꯨꯌꯥ ꯑꯃ ꯐꯥꯎꯕ ꯊꯛꯅꯤꯡꯕ ꯐꯥꯎꯈꯤꯗ꯭ꯔꯦ꯫ ꯑꯃꯨꯇꯣꯝꯕꯤꯅ, "ꯃꯣꯏ ꯕꯕꯥ, ꯏꯆꯥꯗꯨ ꯀꯃꯥꯏꯅ ꯂꯩꯔꯝꯒꯅꯤ?" ꯁ꯭ꯌꯥꯝꯅ ꯍꯥꯏ, "ꯀꯔꯤꯁꯨ ꯊꯣꯏꯅ ꯈꯟꯖꯤꯜꯂꯨꯅꯨꯗ꯫ ꯏꯆꯥꯗꯣ ꯁꯤꯐꯥꯏꯅ ꯀꯥꯇꯤ ꯐꯨꯕꯤꯔꯝꯒꯗ꯭ꯔꯥ?" "ꯐꯨꯔꯣꯏꯗ, ꯐꯨꯔꯣꯏꯗ꯫" ꯑꯃꯨꯇꯣꯝꯕꯤꯅ, "ꯆꯥꯛ ꯐꯥꯎꯕ ꯃꯕꯨꯛ ꯊꯟꯅ ꯆꯥꯔꯝꯂꯔꯣꯏꯀꯣ?" ꯑꯃꯨꯇꯣꯝꯕꯤ ꯃꯄꯤ ꯇꯥꯕ ꯃꯈꯩ ꯀꯞꯂꯛꯏ꯫ ꯁ꯭ꯌꯥꯝꯁꯨ ꯇꯧꯐꯝ ꯍꯥꯏꯐꯝ ꯈꯪꯗ꯭ꯔꯦ꯫ ꯃꯍꯥꯛꯀꯤ ꯅꯨꯄꯤꯕꯨ ꯊꯦꯝꯖꯤꯟꯖꯕ ꯅꯠꯇꯅ꯫ ꯑꯗꯨꯕꯨ ꯃꯕꯨꯛꯅꯤꯡꯗꯗꯤ ꯃꯋꯣꯟ ꯃꯋꯣꯟ ꯈꯜꯂꯛꯏ꯫ ꯃꯍꯥꯛꯅ ꯐꯠꯂꯨꯗꯕ ꯁꯣꯏꯔꯨꯕ ꯈꯣꯡꯊꯥꯡ ꯈꯔꯗꯨꯅ ꯃꯔꯝ ꯑꯣꯏꯔꯒ ꯃꯆꯥ ꯑꯗꯨꯁꯨ ꯖꯦꯜꯗ ꯂꯩꯈꯤꯕꯅꯤ ꯍꯥꯏꯕꯁꯤ ꯃꯁꯥ ꯃꯇꯣꯝꯇ ꯈꯟꯖꯔꯤ꯫ ꯃꯗꯨꯒꯤꯗꯃꯛꯇ ꯃꯊꯟꯇ ꯅꯤꯟꯗꯥ ꯇꯣꯏꯅ ꯇꯧꯖꯔꯤ꯫ ꯃꯍꯥꯛꯀꯤ ꯏ ꯃꯇꯨꯝꯗꯒꯤ ꯆꯥꯎꯈꯤꯕ ꯃꯆꯥ ꯑꯅꯤꯕꯨ ꯃꯐꯝ ꯃꯔꯥꯡ ꯈꯪꯍꯟꯗ꯭ꯔꯦ꯫ ꯃꯁꯤ ꯈꯜꯂꯨꯕꯗ ꯍꯟꯖꯤꯟ ꯍꯟꯖꯤꯟ ꯊꯃꯣꯏ ꯀꯥꯏꯔꯤꯕꯅꯤ꯫ ꯆꯤꯀꯣꯟ ꯅꯥꯎꯀꯣꯟꯗꯨꯅ ꯌꯣꯛꯄꯃꯛ ꯐꯪꯖꯈꯤꯗ꯭ꯔꯕꯁꯨ ꯑꯟꯖꯂꯤꯒꯤ ꯊꯋꯥꯏ ꯃꯐꯝ ꯃꯔꯥꯡ ꯈꯪꯈꯤꯗ꯭ꯔꯦ꯫ ꯅꯥꯎꯀꯣꯟꯕ ꯐꯪꯈꯤꯕ ꯂꯣꯌꯥ ꯂꯥꯛꯄꯕꯨꯅ ꯍꯧꯖꯤꯛ ꯖꯦꯜꯗ ꯂꯩꯈ꯭ꯔꯦ꯫ ꯃꯤꯠꯀꯤ ꯃꯅꯤ, ꯊꯋꯥꯏꯒꯤ ꯂꯟ ꯑꯣꯏꯔꯤꯕ ꯃꯆꯥꯅ ꯑꯁꯨꯝꯅ ꯑꯋꯥꯐꯝꯗ ꯇꯥꯔꯕꯗ ꯃꯃꯥ ꯃꯄꯥ ꯑꯣꯏꯕꯁꯤꯡꯅ ꯀꯝꯗꯧꯅ ꯍꯤꯡꯒꯅꯤ? ꯃꯃꯥ ꯃꯄꯥꯅ ꯍꯤꯡꯂꯤꯕꯁꯤ ꯃꯆꯥꯒꯤꯗꯃꯛꯇꯅꯤ ꯍꯥꯏꯅꯔꯤꯕꯅꯤ꯫ ꯑꯗꯨꯕꯨ ꯍꯧꯖꯤꯛꯇꯤ ꯀꯅꯥꯒꯤ ꯑꯁꯥꯗ ꯍꯤꯡꯒꯗꯧꯔꯤꯕ? ꯑꯃꯔꯣꯝꯗ ꯂꯩꯁꯅꯥꯗꯤ ꯅꯤꯡꯉꯣꯜꯅꯤ꯫ ꯅꯤꯡꯉꯣꯜꯒꯤꯗꯤ ꯃꯃꯥ ꯃꯄꯥꯒꯤ ꯃꯅꯥꯛꯇ ꯀꯨꯏꯅ ꯂꯩꯕ ꯇꯧꯍꯩꯗꯦ ꯍꯥꯏꯕ ꯐꯥꯎꯕ ꯍꯥꯏꯅꯔꯤꯕꯅꯤ꯫ ꯃꯗꯨꯃꯛꯅ ꯅꯤꯡꯉꯣꯜ ꯑꯁꯤꯕꯨ ꯅꯥꯊꯩꯕꯗꯤ ꯅꯠꯇꯦ꯫ ꯋꯥꯈꯜ ꯃꯌꯥꯝꯁꯤꯡ ꯑꯁꯤ ꯈꯜꯂꯨꯕ ꯃꯇꯝꯗ ꯁ꯭ꯌꯥꯝ ꯍꯦꯟꯅ ꯍꯦꯟꯅ ꯄꯦꯜꯂꯛꯇ꯭ꯔꯗꯨꯅ ꯑꯉꯥꯎꯕꯒꯤ ꯃꯁꯛ ꯑꯣꯏꯔꯛꯂꯦ꯫ ꯍꯥꯟꯅ ꯈꯟꯈꯤꯕ ꯋꯥꯈꯜ ꯑꯗꯨꯒꯨꯝꯅ ꯉꯁꯤꯁꯨ ꯊꯕꯛ ꯑꯃ ꯄꯥꯡꯊꯣꯛꯂꯒ ꯁꯤꯔꯕꯁꯨ ꯁꯤꯔꯒꯦ ꯍꯥꯏꯕꯁꯤ ꯆꯞ ꯌꯨꯡꯅ ꯂꯦꯞꯂꯦ꯫ ꯄꯨꯝꯅꯃꯛ ꯑꯁꯤꯒꯤ ꯍꯧꯔꯛꯐꯝ ꯑꯁꯤ ꯌꯨꯝ ꯑꯗꯨꯗꯒꯤꯅꯤ ꯍꯥꯏꯗꯨꯅ ꯆꯞ ꯌꯨꯡꯅ ꯈꯟꯈ꯭ꯔꯦ꯫ ꯃꯌꯨꯝ ꯑꯗꯨꯕꯨ ꯀꯨꯏꯅ ꯊꯝꯂꯕꯗꯤ ꯑꯐꯕ ꯑꯣꯏꯔꯔꯣꯏ, ꯃꯗꯨꯕꯨ ꯎꯠ ꯑꯣꯟꯕ ꯃꯈꯩ ꯃꯩ ꯊꯥꯗꯣꯛꯈ꯭ꯔꯕꯗꯤ ꯐꯒꯅꯤ ꯍꯥꯏꯅ ꯈꯜꯂꯗꯨꯅ ꯉꯁꯤꯗꯤ ꯁ꯭ꯌꯥꯝ ꯐꯤꯔꯦꯞ ꯑꯁꯤꯗ ꯂꯦꯞꯂꯦ꯫ ꯃꯇꯝ ꯑꯁꯤ ꯅꯨꯃꯤꯗꯥꯡꯒꯤ ꯃꯇꯝꯅꯤ꯫ ꯃꯈꯣꯏ ꯑꯍꯨꯝ ꯆꯥꯛ ꯇꯣꯛꯅꯔꯕ ꯃꯇꯨꯡꯗ ꯃꯈꯣꯏ ꯃꯈꯣꯏꯒꯤ ꯐꯃꯨꯡꯗ ꯆꯪꯅꯔꯦ꯫ ꯂꯩꯁꯅꯥ ꯃꯕꯨꯡꯒꯤ ꯑꯋꯥꯕ ꯇꯥꯈꯤꯕ ꯑꯃꯗꯤ ꯏꯃꯨꯡ ꯑꯁꯤꯅ ꯅꯨꯡꯁꯨꯛ ꯅꯨꯡꯖꯥꯅꯅ ꯂꯩꯔꯕꯁꯨ ꯉꯥꯏꯍꯥꯛꯇꯪ ꯑꯣꯏꯔꯕꯁꯨ ꯁꯥꯐꯕꯒꯤ ꯋꯥꯈꯜꯗ ꯋꯥꯈꯜꯗꯤ ꯃꯀꯥ ꯂꯥꯝꯖꯔꯤ꯫ ꯑꯁꯨꯝꯅ ꯃꯣꯟꯗꯥ ꯅꯨꯡꯉꯥꯏꯔꯤꯉꯩ ꯃꯄꯥ ꯑꯁꯤꯅ ꯀꯔꯤ ꯀꯔꯤ ꯇꯧꯔꯤꯅꯣ ꯍꯥꯏꯕꯗꯨꯗꯤ ꯈꯪꯗ꯭ꯔꯦ꯫ ꯃꯃꯥ ꯑꯗꯨꯁꯨ ꯋꯥꯔꯗꯨꯅ ꯇꯨꯝꯊꯈ꯭ꯔꯦ꯫ ꯂꯩꯁꯅꯥꯗꯤ ꯃꯍꯥꯛꯀꯤ ꯐꯣꯟ ꯑꯗꯨ ꯄꯨꯊꯣꯛꯇꯨꯅ ꯃꯣꯃꯣꯟ ꯃꯣꯃꯣꯟ ꯇꯧꯔꯤ꯫ ꯑꯗꯨꯒ ꯁ꯭ꯌꯥꯝꯅ ꯐꯃꯨꯡꯗꯒꯤ ꯍꯧꯒꯠꯂꯛꯂꯒ ꯆꯥꯛꯈꯨꯝꯗ ꯆꯪꯈ꯭ꯔꯦ꯫ ꯆꯥꯛꯈꯨꯝ ꯑꯗꯨꯗꯒꯤ ꯃꯩꯈꯦꯠ ꯑꯃꯒ ꯀꯦꯔꯣꯁꯤꯟ ꯕꯣꯇꯜ ꯑꯃꯒ ꯄꯥꯏꯗꯨꯅ ꯃꯌꯨꯝ ꯑꯗꯨꯗꯒꯤ ꯊꯣꯛꯂꯛꯂꯦ꯫ ꯃꯤꯁꯤ ꯃꯤꯅꯥ ꯇꯣꯏꯅ ꯊꯣꯛꯄ ꯂꯝꯗꯝ ꯑꯃ ꯑꯣꯏꯔꯦ ꯍꯥꯏꯕꯁꯨ ꯃꯌꯥꯝꯅ ꯈꯪꯅꯔꯕꯅꯤꯅ ꯃꯍꯩ ꯃꯍꯩ ꯅꯨꯃꯤꯗꯥꯡꯒꯤ ꯃꯇꯝ ꯑꯁꯤ ꯀꯅꯥꯁꯨ ꯊꯣꯛꯅꯗ꯭ꯔꯦ꯫ ꯃꯗꯨꯒꯤ ꯈꯨꯗꯣꯡꯆꯥꯕ ꯑꯗꯨ ꯁ꯭ꯌꯥꯝꯅ ꯂꯧꯔꯗꯨꯅ ꯂꯝꯕꯤ ꯑꯗꯨꯗ ꯈꯣꯡꯊꯥꯡ ꯀꯟꯅ ꯆꯠꯂꯤ꯫ ꯑꯗꯨꯕꯨ ꯑꯃꯝꯕꯒꯤ ꯅꯤꯡꯊꯧꯅꯗꯤ ꯃꯍꯥꯛꯄꯨ ꯀꯣꯏꯁꯦꯟ ꯁꯦꯟꯅꯔꯤ꯫ ꯄꯥꯊꯤ ꯀꯣꯝꯊꯤ, ꯅꯥꯔꯛ ꯃꯣꯡꯁꯣꯡ, ꯁꯝꯕꯜ ꯋꯥꯄꯜ, ꯎꯈꯣꯡ ꯎꯖꯥꯎ ꯄꯨꯝꯕꯗ ꯐꯠꯇ꯭ꯔꯕ ꯊꯋꯥꯏ ꯀꯌꯥꯅꯗꯤ ꯃꯤꯑꯣꯏꯕ ꯑꯩꯈꯣꯏꯒꯤ ꯑꯆꯦꯡꯕ ꯇꯥꯟꯖꯥ ꯉꯥꯏꯗꯨꯅ ꯂꯩꯔꯤꯕꯅꯤ꯫ ꯃꯈꯣꯏꯁꯤꯡꯅ ꯍꯔꯥꯎ ꯃꯊꯣꯏ ꯇꯝꯖꯕꯗ ꯃꯤꯑꯣꯏꯕ ꯑꯩꯈꯣꯏꯗꯗꯤ ꯁꯥꯃꯤꯟ ꯑꯗꯨꯝ ꯐꯪꯂꯤ꯫ ꯃꯔꯨ ꯑꯣꯏꯅ ꯎꯍꯩꯗꯕ ꯁꯛꯇꯝ, ꯇꯥꯍꯩꯗꯕ ꯈꯣꯟꯖꯦꯜ, ꯑꯀꯤ ꯑꯀꯤꯕ ꯊꯧꯑꯣꯡ ꯀꯌꯥ ꯑꯣꯏꯅ꯫ ꯃꯗꯨꯃꯛꯅ ꯉꯁꯤ ꯁ꯭ꯌꯥꯝꯅ ꯂꯥꯛꯄ ꯑꯁꯤꯗꯁꯨ ꯋꯥꯎꯔꯤ ꯁꯦꯡꯂꯤ ꯈꯔ ꯇꯥꯔꯤ ꯎꯔꯤ꯫ ꯑꯗꯨꯕꯨ ꯁ꯭ꯌꯥꯝ ꯃꯍꯥꯛꯅ ꯈꯟꯈꯤꯕ ꯋꯥ ꯑꯗꯨꯅ ꯅꯝꯍꯠꯈꯤꯗꯨꯅ ꯑꯀꯤꯕ ꯄꯨꯝꯕ ꯑꯗꯨ ꯈꯥꯝꯖꯤꯜꯂꯤ꯫ ꯇꯨꯡ ꯃꯥꯡ ꯈꯪꯗꯅ ꯇꯧꯔꯛꯂꯤꯕ ꯍꯩꯅꯗ꯭ꯔꯕ ꯀꯌꯥ ꯑꯁꯤꯗ ꯁ꯭ꯌꯥꯝ ꯑꯃꯨꯛ ꯑꯃꯨꯛ ꯀꯤꯔꯛꯄꯁꯨ ꯐꯥꯎꯏ꯫ ꯑꯗꯨꯕꯨ ꯃꯗꯨ ꯅꯝꯈꯥꯏꯗꯨꯅ ꯌꯨꯝ ꯑꯗꯨ ꯌꯧꯕꯗꯤ ꯌꯧꯔꯛꯂꯦ꯫ ꯌꯨꯝꯗꯨ ꯎꯕꯗ ꯍꯥꯟꯅꯒꯤ ꯃꯇꯧꯒꯨꯝ ꯑꯀꯤꯕ ꯑꯃꯗꯤ ꯄꯣꯛꯂꯤ꯫ ꯇꯨꯝꯄꯛ ꯇꯥꯅ ꯂꯩꯔꯤꯕ ꯌꯨꯝ ꯑꯗꯨ ꯃꯄꯣꯞ ꯀꯔꯤꯝꯇ ꯀꯥꯏꯗꯦ꯫ ꯀꯨꯏꯅ ꯃꯤ ꯂꯩꯅꯗꯕꯒꯤ ꯏꯁꯣꯡꯗꯤ ꯁꯣꯡꯖꯤꯜꯂꯦ, ꯏꯃꯣꯠꯇꯤ ꯃꯣꯠꯁꯤꯜꯂꯦ꯫ ꯀꯣꯟꯗꯣꯡ ꯆꯩ ꯑꯗꯨꯁꯨ ꯍꯥꯡꯗꯣꯛꯇꯨꯅ ꯁ꯭ꯌꯥꯝ ꯇꯞꯅ ꯆꯪꯂꯛꯂꯦ꯫ ꯃꯍꯥꯛꯅ ꯍꯦꯛ ꯆꯪꯈꯤꯕ ꯃꯇꯝ ꯑꯁꯤꯗꯁꯨ ꯑꯃꯨꯕ ꯃꯃꯤ ꯑꯃ ꯇꯞꯅ ꯏꯟꯅꯔꯛꯂꯦ꯫ ꯃꯍꯥꯛꯅ ꯊꯥꯡꯈꯤꯕ ꯈꯣꯡꯊꯥꯡ ꯑꯗꯨꯒꯤ ꯈꯣꯡꯒꯨꯜ ꯃꯃꯤꯁꯤꯡ ꯑꯗꯨꯗ ꯑꯃꯨꯕ ꯃꯃꯤ ꯑꯁꯤꯅ ꯇꯥꯟꯅ ꯇꯥꯟꯅꯗꯨꯅ ꯅꯦꯠꯂꯤ꯫ ꯃꯤꯅ ꯁꯤꯕꯅ ꯆꯤꯟꯗ, ꯁꯥꯅ ꯁꯤꯕꯅ ꯈꯣꯡꯒꯨꯜꯗ꯫ ꯑꯗꯨꯕꯨ ꯉꯁꯤꯗꯤ ꯁ꯭ꯌꯥꯝ ꯁꯥ ꯑꯃꯒꯨꯝ ꯑꯣꯟꯈ꯭ꯔꯦ꯫ ꯃꯗꯨꯃꯛꯅ ꯃꯔꯝ ꯑꯣꯏꯔꯒ ꯃꯍꯥꯛꯀꯤ ꯈꯣꯡꯒꯨꯜ ꯑꯁꯤ ꯃꯔꯧ ꯂꯩꯕ ꯑꯃ ꯑꯣꯏꯔꯦ꯫ ꯉꯥꯏꯍꯥꯛ ꯁ꯭ꯌꯥꯝ ꯁꯨꯃꯥꯡ ꯑꯗꯨꯗ ꯂꯦꯞꯇꯨꯅ ꯌꯨꯝ ꯑꯗꯨꯗ ꯃꯨꯟꯅ ꯌꯦꯡꯏ꯫ ꯃꯔꯥꯜꯗꯤ ꯂꯩꯖꯗꯕ ꯌꯨꯝ ꯑꯗꯨꯕꯨ ꯊꯣꯛꯈꯤꯕ ꯊꯧꯗꯣꯛ ꯃꯌꯥꯝ ꯑꯗꯨꯅ ꯃꯔꯝ ꯑꯣꯏꯔꯒ ꯉꯁꯤꯗꯤ ꯌꯨꯝ ꯑꯁꯤ ꯃꯐꯝ ꯑꯁꯤꯗꯒꯤ ꯃꯨꯠꯊꯠꯂꯒꯦ ꯈꯟꯅ ꯂꯥꯛꯂꯤꯕꯅꯤ꯫ ꯉꯥꯏꯍꯥꯛ ꯌꯦꯡꯂꯕ ꯃꯇꯨꯡꯗ ꯌꯨꯝ ꯑꯗꯨꯒꯤ ꯊꯣꯡ ꯑꯗꯨ ꯇꯞꯅ ꯍꯥꯡꯂꯦ꯫ ꯃꯍꯥꯛꯅ ꯊꯣꯡ ꯑꯗꯨ ꯍꯦꯛ ꯍꯥꯡꯕ ꯃꯇꯝꯗ ꯎꯆꯤꯁꯤꯡꯅ ꯆꯦꯟꯅꯈꯤꯕꯒꯤ ꯄꯣꯠ ꯆꯩꯗ ꯁꯣꯛꯂꯝꯕ ꯊꯦꯡꯂꯝꯕꯗ ꯃꯈꯣꯜꯗꯤ ꯈꯔ ꯊꯣꯛꯏ꯫ ꯑꯗꯨꯕꯨ ꯍꯦꯟꯅ ꯍꯩꯅꯗ꯭ꯔꯤꯕꯁꯤ ꯅꯝꯊꯤ ꯅꯝꯊꯤꯔꯕ ꯃꯅꯝ ꯊꯣꯛꯂꯛꯄ ꯑꯗꯨꯗꯅꯤ꯫ ꯃꯇꯝꯗꯨꯗ ꯁ꯭ꯌꯥꯝ ꯋꯥꯈꯜ ꯑꯃꯨꯛꯁꯨ ꯂꯥꯛꯏ, ꯃꯗꯨꯗꯤ ꯍꯛꯆꯥꯡ ꯃꯆꯦꯠ ꯃꯆꯦꯠ ꯂꯦꯝꯍꯧꯕ ꯁꯣꯏꯗꯅ ꯂꯩꯔꯝꯂꯅꯤ ꯍꯥꯏꯕꯁꯦ꯫ ꯍꯛꯆꯥꯡꯁꯤꯡ ꯑꯗꯨ ꯅꯤꯡꯊꯤꯖꯅ ꯄꯣꯠꯂꯣꯏꯈꯤꯗꯕꯅ ꯃꯔꯝ ꯑꯣꯏꯔꯒ ꯇꯥꯍꯩꯗꯕ ꯊꯧꯗꯣꯛ ꯀꯌꯥ, ꯃꯤꯁꯤ ꯃꯤꯅꯥ ꯊꯣꯛꯄꯅꯤ ꯍꯥꯏꯕꯁꯤ ꯃꯍꯥꯛꯅ ꯈꯪꯂꯦ꯫ ꯃꯗꯨꯕꯨ ꯐꯅꯕ ꯌꯨꯝ ꯑꯁꯤꯁꯨ ꯌꯥꯎꯅ ꯄꯨꯟꯅ ꯃꯩ ꯊꯥꯗꯣꯛꯂꯒꯦ ꯍꯥꯏꯕꯁꯤ ꯃꯍꯥꯛꯅ ꯈꯜꯂꯤ꯫ ꯑꯗꯨꯝꯅ ꯇꯧꯔꯕꯗꯤ ꯑꯃꯨꯛ ꯍꯟꯅ ꯇꯝꯊꯤ ꯇꯝꯊꯤꯔꯕ ꯊꯧꯗꯣꯛ ꯊꯣꯛꯂꯔꯣꯏ ꯍꯥꯏꯕꯁꯤ ꯈꯜꯂꯤ꯫ ꯑꯗꯨꯕꯨ ꯃꯍꯥꯛꯀꯤ ꯋꯥꯈꯜ ꯑꯁꯤꯗꯤ ꯄꯨꯝꯅꯃꯛ ꯑꯔꯥꯟꯕꯅꯤ꯫ ꯃꯤꯑꯣꯏꯕꯒꯤ ꯊꯋꯥꯏꯅ ꯂꯥꯏꯔꯝꯂꯦꯟꯗ ꯏꯪꯅ ꯆꯤꯛꯅ ꯂꯩꯔꯨꯅꯕꯒꯤꯗꯃꯛ ꯃꯊꯧ ꯃꯉꯝ ꯅꯤꯡꯊꯤꯖꯅ ꯄꯥꯡꯊꯣꯛꯄ ꯍꯥꯏꯕ ꯑꯃ ꯃꯔꯨ ꯑꯣꯏ꯫ ꯋꯥꯔꯤꯁꯤꯒꯤ ꯃꯊꯪꯒꯤ ꯄꯥꯔꯠ ꯉꯥꯏꯃꯤꯟꯅꯁꯤ꯫